ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯑꯇꯣꯞꯄ ꯂꯩꯕꯥꯛꯁꯤꯡꯒꯤ ꯐꯨꯡꯒꯥ ꯋꯥꯔꯤ, ꯂꯝꯍꯨꯏꯒꯤ ꯈꯨꯗꯣꯜ꯫ ꯀꯣꯂꯝꯕꯤꯌꯥ ꯇꯨꯔꯦꯜꯒꯤ ꯃꯔꯤꯜ꯫ ꯁꯪꯄꯥꯏ ꯇꯨꯔꯦꯜꯒꯤ ꯇꯣꯔꯕꯥꯟꯗ ꯍꯅꯨꯕ ꯍꯅꯨꯕꯤ ꯑꯃꯁꯨꯡ ꯃꯈꯣꯏꯒꯤ ꯃꯁꯨ ꯅꯨꯄꯤ ꯑꯃꯒ ꯌꯨꯝꯂꯤꯡꯗꯨꯅ ꯂꯩꯔꯝꯃꯤ꯫ ꯅꯣꯡꯃ ꯅꯨꯃꯤꯠ ꯑꯃ ꯂꯝꯍꯨꯏ ꯑꯃ ꯃꯆꯤꯟꯖꯥꯛ ꯊꯤꯕ ꯑꯁꯨꯝ ꯀꯣꯏꯊꯣꯔꯛꯄꯗ ꯃꯈꯣꯏꯅ ꯂꯩꯔꯤꯕ ꯌꯨꯝ ꯑꯁꯤꯒꯤ ꯁꯨꯃꯥꯡ ꯃꯇꯣꯟꯗ ꯁꯝꯗꯨꯅ ꯐꯥꯎꯔꯛꯏ꯫ ꯂꯝꯍꯨꯏꯅ ꯍꯅꯨꯕ ꯍꯅꯨꯕꯤꯒꯤ ꯊꯣꯡꯖꯤꯟꯗ ꯃꯈꯣꯏꯒꯤ ꯃꯁꯨꯅꯨꯄꯤ ꯃꯁꯛ ꯃꯇꯧ ꯌꯥꯝꯅ ꯐꯖꯕꯤꯅ ꯂꯦꯞꯇꯨꯅ ꯂꯩꯔꯝꯕ ꯎꯔꯛꯈꯤ꯫ ꯂꯝꯍꯨꯏ ꯈꯣꯡ ꯊꯥꯡꯗꯣꯛꯇꯨꯅ ꯆꯠꯄ ꯉꯝꯗꯅ ꯆꯞ ꯂꯦꯞꯂꯒ ꯃꯨꯟꯅ ꯌꯦꯡꯗꯨꯅ ꯂꯩꯊꯣꯛꯏ꯫ ꯇꯁꯦꯡꯅꯃꯛꯀꯤ ꯍꯅꯨꯕ ꯍꯅꯨꯕꯤꯒꯤ ꯃꯁꯨꯅꯨꯄꯤ ꯃꯁꯛ ꯍꯥꯏꯅꯤꯡꯉꯥꯏ ꯂꯩꯇꯅ ꯐꯖꯩ꯫ ꯂꯝꯍꯨꯏꯒꯤ ꯋꯥꯈꯜꯗ ꯃꯁꯤꯒꯤ ꯂꯩꯁꯥꯕꯤꯁꯤ ꯇꯥꯂꯣꯏꯁꯤꯡꯗ ꯆꯜꯂꯒꯦꯗꯣ ꯄꯥꯏ ꯃꯅꯨꯡꯗ ꯆꯞ ꯌꯨꯡꯅ ꯂꯦꯞꯈꯤꯔꯝꯃꯤ꯫ ꯑꯗꯨꯝꯅꯗꯤ ꯑꯣꯏꯔꯒ ꯈꯖꯤꯛꯇꯪ ꯎꯅꯔꯒ ꯁꯛ ꯁꯥꯁꯨ ꯈꯪꯅꯗꯅꯕꯨ ꯀꯔꯝꯅ ꯇꯔꯥꯏꯅ ꯍꯦꯛꯇ "ꯑꯩ ꯅꯁꯨꯅꯨꯄꯤꯗꯨ ꯄꯥꯝꯃꯤ" ꯍꯦꯛꯇ ꯍꯥꯏꯕ ꯌꯥꯕ꯭ꯔꯥꯗꯣ? ꯃꯁꯤꯒꯤꯗꯃꯛꯇ ꯃꯍꯥꯛꯅ ꯍꯥꯟꯅ ꯃꯇꯝ ꯈꯔꯗꯪ ꯃꯈꯣꯏꯒ ꯇꯣꯔꯣꯛ ꯈꯣꯟꯗꯥꯅꯅ ꯂꯩꯃꯤꯟꯅꯔꯒ ꯍꯌꯦꯡ ꯀꯣꯏꯅꯔꯛꯇ꯭ꯔꯕ ꯃꯇꯝ ꯑꯗꯨꯗ ꯂꯨꯍꯣꯡꯅꯕꯒꯤ ꯋꯥꯐꯝ ꯍꯧꯗꯣꯛꯄꯅ ꯐꯔꯅꯤ ꯈꯟꯗꯨꯅ ꯍꯅꯨꯕ ꯍꯅꯨꯕꯤꯅ ꯌꯥꯅꯅꯕ ꯍꯣꯠꯅꯖꯔꯛꯈꯤ꯫ ꯍꯅꯨꯕ ꯍꯅꯨꯕꯤꯁꯨ ꯂꯝꯍꯨꯏꯅ ꯃꯇꯝ ꯈꯔ ꯁꯩꯗꯥꯡꯒꯦ ꯍꯥꯏꯖꯔꯛꯄꯗꯨ ꯍꯔꯥꯎ ꯍꯔꯥꯎ ꯌꯥꯕꯤꯔꯦ꯫ ꯂꯝꯍꯨꯏꯅ ꯍꯅꯨꯕ ꯍꯅꯨꯕꯤ ꯑꯅꯤꯅ ꯃꯍꯥꯛꯄꯨ ꯅꯨꯡꯁꯤꯕꯤꯅꯕꯒꯤꯗꯃꯛ ꯅꯨꯃꯤꯠ ꯈꯔꯅꯤ ꯋꯥ ꯉꯥꯡꯕꯗ ꯐꯖ ꯐꯖꯕ ꯋꯥꯍꯩ ꯋꯥꯇꯥ ꯑꯃꯁꯨꯡ ꯊꯛꯁꯤ ꯈꯥꯁꯤ ꯃꯁꯛ ꯈꯪꯅ ꯊꯧꯒꯜꯂꯣꯟ ꯀꯥꯏꯗꯅ ꯆꯠꯂꯤ꯫ ꯃꯍꯥꯛꯀꯤ ꯑꯁꯤꯒꯨꯝꯕ ꯐꯖꯕ ꯂꯝꯆꯠ ꯁꯥꯖꯠ ꯌꯦꯡꯂꯒ ꯍꯅꯨꯕ ꯍꯅꯨꯕꯤꯒꯤ ꯄꯨꯛꯅꯤꯡꯗ ꯄꯨꯡꯄꯦꯟ ꯄꯦꯟꯖꯈꯤ꯫ ꯃꯍꯥꯛꯀꯤ ꯂꯝꯆꯠ ꯁꯥꯖꯠ ꯌꯦꯡꯂꯒ ꯍꯅꯨꯕ ꯍꯅꯨꯕꯤ ꯑꯅꯤꯅ ꯃꯈꯣꯏꯒꯤ ꯁꯥꯒꯩꯒꯤ ꯂꯨꯆꯤꯡꯕꯗꯨꯝ ꯑꯣꯏꯍꯜꯂꯁꯤꯔꯥꯅꯦ ꯍꯥꯏꯗꯨ ꯌꯧꯅ ꯈꯟꯅꯩ꯫ ꯂꯝꯍꯨꯏ ꯍꯅꯨꯕ ꯍꯅꯨꯕꯤꯒꯤ ꯌꯨꯝꯗ ꯂꯩꯔꯛꯄ ꯅꯨꯃꯤꯠ ꯃꯁꯤꯡ ꯐꯅ ꯌꯥꯝꯅ ꯌꯥꯝꯁꯤꯜꯂꯛꯂꯦ꯫ ꯋꯥꯔꯤ ꯁꯥꯟꯅꯕꯗ ꯊꯣꯏꯅ ꯍꯦꯟꯅ ꯀꯣꯏꯅꯔꯛꯇ꯭ꯔꯦ꯫ ꯅꯣꯡꯃ ꯂꯝꯍꯨꯏꯅ ꯈꯪꯁꯟꯅꯗꯕ ꯁꯥꯗꯨꯅ ꯍꯅꯨꯕꯗ ꯃꯈꯥꯗ ꯆꯦꯜꯂꯤꯕ ꯇꯨꯔꯦꯜꯗ ꯈꯨꯗꯣꯟꯕꯤ ꯊꯤꯜꯂꯒ ꯍꯪꯉꯤ, "ꯑꯥ ꯃꯈꯥꯗ ꯂꯩꯔꯤꯕꯁꯤ ꯀꯔꯤꯅꯣ?" ꯍꯅꯨꯕꯅ ꯇꯨꯔꯦꯜꯂꯣꯝꯗ ꯃꯥꯏ ꯑꯣꯟꯁꯤꯟꯗꯨꯅ ꯌꯦꯡꯂꯒ ꯉꯛꯆꯥꯟꯅꯅ ꯍꯥꯏꯔꯛꯏ, "ꯏꯍꯦ, ꯑꯣꯟꯊꯣꯛꯄ ꯍꯥꯏꯗꯨꯅꯤ꯫ ꯅꯠꯇꯦ, ꯅꯍꯥꯛꯄꯨ ꯃꯁꯤ ꯀꯔꯤꯅꯣ ꯃꯁꯛ ꯈꯪꯗꯕꯀꯣ? ꯃꯁꯤ ꯇꯨꯔꯦꯜꯅꯤ, ꯏꯁꯤꯡ ꯆꯦꯜꯂꯤ, ꯃꯁꯤꯗ ꯑꯩꯅ ꯂꯥꯡ ꯊꯥꯛꯇꯨꯅ ꯉꯥ ꯐꯥꯔꯤꯕꯅꯤꯅꯦ꯫" ꯂꯝꯍꯨꯏꯅ ꯀꯔꯤꯃꯠꯇ ꯈꯪꯗꯕ ꯁꯥꯗꯨꯅ ꯍꯥꯏꯔꯛꯏ, "ꯑꯦ, ꯀꯔꯤ ꯍꯥꯏꯕ? ꯉꯥ ꯐꯥꯅꯕꯒꯤ ꯂꯥꯡ? ꯃꯗꯨꯕꯨ ꯀꯝꯗꯧꯕꯅꯣ? ꯀꯔꯤꯅ ꯁꯥꯕꯅꯣ?" ꯍꯅꯨꯕꯅ ꯍꯥꯏꯔꯛꯏ, "ꯏꯁꯦ, ꯑꯉꯛꯄꯅꯤ, ꯅꯪ ꯈꯪꯗ꯭ꯔꯤꯕꯣꯔꯦꯀꯣ? ꯌꯦꯡꯉꯣꯏ, ꯏꯁꯤꯡꯗ ꯉꯥ ꯂꯩ꯫ ꯑꯩꯅ ꯀꯔꯤ ꯀꯔꯤꯒꯨꯝꯕꯗ ꯇꯨꯔꯦꯜꯗ ꯀꯨꯝꯊꯔꯒ ꯉꯥ ꯐꯥꯏ, ꯑꯗꯨꯒ ꯂꯧꯔꯒ ꯆꯥꯏ꯫" ꯂꯝꯍꯨꯏ ꯉꯥꯏꯍꯥꯛ ꯇꯨꯃꯤꯟꯅ ꯂꯩ꯫ ꯉꯥꯏꯍꯥꯛ ꯂꯩꯔꯒ ꯋꯥ ꯃꯈꯥ ꯇꯥꯅ ꯑꯃꯨꯛ ꯍꯥꯏꯔꯛꯏ, "ꯑꯦ, ꯑꯗꯨꯃꯥꯏꯅ ꯇꯧꯕꯣꯏꯔꯦ꯫" ꯑꯃꯨꯛ ꯋꯥ ꯑꯣꯟꯊꯣꯛꯇꯨꯅ ꯍꯥꯏꯔꯛꯏ, "ꯏꯄꯨ, ꯑꯩꯁꯤ ꯉꯥꯏꯍꯥꯛꯇꯪ ꯀꯣꯏꯊꯣꯛꯆꯔꯨꯈꯤꯒꯦ꯫ ꯇꯨ, ꯑꯥꯗꯒꯤ ꯆꯤꯡꯗꯨꯝ ꯑꯁꯤꯗ ꯆꯠꯂꯨꯒꯦ꯫ ꯌꯥꯝꯅ ꯊꯨꯅ ꯍꯜꯂꯛꯀꯅꯤ꯫" ꯑꯩ ꯍꯥꯏꯔꯝꯂꯒ ꯂꯝꯍꯨꯏ ꯆꯤꯡꯊꯛꯇ ꯀꯥꯈꯠꯈꯤ꯫ ꯆꯤꯡꯊꯛꯇ ꯍꯧꯕ ꯎꯄꯥꯝꯕꯤ ꯑꯃꯗ ꯎꯔꯦꯝꯕꯤ ꯃꯌꯥꯝ ꯌꯣꯝꯁꯤꯟꯗꯨꯅ ꯇꯣꯡꯂꯝꯕ ꯎꯔꯛꯏ꯫ ꯂꯝꯍꯨꯏꯅ ꯎꯔꯦꯝꯕꯤ ꯃꯉꯥꯈꯛ ꯐꯥꯔꯒ ꯍꯅꯨꯕꯒꯤ ꯌꯨꯝꯗ ꯍꯜꯂꯛꯏ꯫ ꯑꯗꯨꯒ ꯃꯍꯥꯛꯀꯤ ꯈꯥꯎ ꯃꯅꯨꯡꯗꯒꯤ ꯎꯔꯦꯝꯕꯤ ꯂꯧꯊꯣꯛꯂꯒ ꯍꯥꯏꯔꯛꯏ, "ꯏꯄꯨ, ꯁꯦ, ꯌꯦꯡꯕꯤꯌꯨ, ꯅꯁꯨꯅ ꯄꯨꯖꯔꯛꯂꯤꯕꯁꯤ ꯀꯔꯤꯅꯣ? ꯃꯁꯤꯕꯨ ꯀꯔꯤꯅꯤ ꯈꯟꯕꯤꯕꯒꯦ? ꯉꯁꯤ ꯅꯨꯃꯤꯗꯥꯡꯗꯤ ꯃꯁꯤ ꯊꯣꯡꯗꯨꯅ ꯆꯥꯒꯗꯕꯅꯤ꯫" ꯍꯅꯨꯕ ꯍꯅꯨꯕꯤ ꯌꯥꯝꯅ ꯍꯔꯥꯎꯖꯩ꯫ ꯃꯈꯣꯏꯅ ꯂꯝꯍꯨꯏꯅ ꯄꯨꯔꯛꯄ ꯎꯔꯦꯝꯕꯤ ꯊꯣꯡꯗꯨꯅ ꯆꯥꯅꯕꯒꯤ ꯁꯦꯝꯂꯝꯃꯤ꯫ ꯃꯁꯤ ꯌꯥꯆꯪꯕꯒꯤ ꯃꯇꯝꯗ ꯆꯥꯅꯕ ꯌꯥꯝꯅ ꯑꯐꯕ ꯑꯍꯥꯎꯕ ꯆꯤꯟꯖꯥꯛ ꯑꯣꯏꯅ ꯇꯧꯏ꯫ ꯃꯈꯣꯏ ꯄꯨꯂꯞꯅ ꯌꯥꯝꯅ ꯅꯨꯡꯉꯥꯏꯅ ꯄꯨꯛꯅꯤꯡ ꯃꯀꯥ ꯂꯥꯝꯅ ꯆꯥꯃꯤꯟꯅꯔꯝꯃꯤ ꯑꯃꯁꯨꯡ ꯍꯅꯨꯕ ꯍꯅꯨꯕꯤꯅ ꯂꯝꯍꯨꯏꯗ, "ꯅꯪꯅ ꯉꯁꯤ ꯄꯤꯖꯔꯤꯕꯁꯤꯗꯤ ꯌꯥꯝꯅ ꯍꯥꯎꯏ ꯍꯩ" ꯍꯥꯏꯗꯨꯅ ꯊꯥꯒꯠꯂꯤ꯫ ꯆꯥꯕ ꯇꯣꯛꯂꯕ ꯃꯇꯨꯡ ꯍꯅꯨꯕꯅ ꯂꯝꯍꯨꯏꯗ ꯍꯥꯏꯔꯛꯏ, "ꯉꯁꯤꯗꯤ ꯌꯥꯝꯅ ꯅꯨꯡꯉꯥꯏꯔꯦꯕꯣ꯫" ꯍꯅꯨꯕ ꯂꯝꯍꯨꯏꯅ ꯄꯨꯔꯛꯄ ꯎꯔꯦꯝꯕꯤ ꯆꯥꯔꯨꯕꯗꯒꯤ ꯃꯕꯨꯛꯅꯤꯡ ꯄꯨꯝꯁꯤ ꯁꯤꯈꯤ꯫ ꯃꯇꯣꯝꯇ ꯄꯨꯛꯅꯤꯡꯗ ꯂꯝꯍꯨꯏꯕꯨ ꯀꯟꯅ ꯊꯥꯒꯠꯆꯔꯤ꯫ ꯃꯍꯥꯛ ꯃꯊꯟꯇ ꯇꯨꯃꯤꯟꯅ ꯐꯣꯡꯗꯣꯛꯇꯅ ꯈꯥꯡꯖꯤꯟꯗꯨꯅ ꯂꯩꯊꯣꯛꯄ ꯉꯝꯂꯝꯗꯦ꯫ ꯍꯅꯨꯕꯅ ꯍꯪꯂꯛꯏ, "ꯅꯠꯇꯦ, ꯅꯍꯥꯛꯄꯨ ꯉꯁꯤ ꯑꯩꯈꯣꯏꯗ ꯄꯤꯖꯔꯤꯕ ꯑꯍꯥꯎꯕ ꯑꯁꯤꯒꯨꯝꯕ ꯅꯨꯡꯇꯤ ꯅꯨꯃꯤꯠ ꯈꯨꯗꯤꯡꯒꯤ ꯍꯦꯛ ꯆꯥꯕ꯭ꯔꯥ?" ꯂꯝꯍꯨꯏ ꯍꯅꯨꯕꯒꯤ ꯋꯥꯇꯥ ꯑꯁꯤ ꯇꯥꯔꯒ ꯃꯊꯟꯇ ꯅꯣꯛꯅꯤꯡꯕ ꯐꯥꯎꯏ꯫ ꯃꯍꯥꯛꯅ ꯅꯣꯛꯐꯦꯠ ꯇꯧꯅ ꯍꯥꯏꯔꯛꯏ, "ꯅꯠꯇꯦ, ꯀꯗꯥꯏꯗꯒꯤꯅꯣꯗ? ꯅꯣꯡ ꯐꯥꯗꯣꯛꯀꯤ ꯋꯥꯅꯤ꯫ ꯑꯩ ꯃꯈꯜ ꯈꯨꯗꯤꯡꯒꯤ ꯑꯆꯥꯄꯣꯠ ꯆꯥꯏ꯫ ꯑꯩ ꯉꯥꯔꯤ ꯐꯠꯇꯕꯗꯁꯨ ꯆꯥꯏ꯫" ꯑꯃꯨꯛ ꯋꯥ ꯈꯔ ꯀꯣꯏꯊꯣꯛꯅ ꯍꯥꯏꯔꯛꯏ, "ꯏꯄꯨꯅ ꯀꯔꯤꯒꯨꯝꯕ ꯌꯥꯕꯤꯅꯤꯡꯂꯕꯗꯤ, ꯅꯁꯨ ꯑꯩꯁꯤ ꯏꯄꯨ ꯏꯕꯦꯟꯒꯤ ꯅꯥꯛꯁꯤꯗ ꯃꯇꯝ ꯈꯔꯗꯪ ꯆꯣꯟꯊꯖꯈꯤꯒꯦ꯫ ꯏꯄꯨꯒꯤ ꯑꯅꯤꯡꯕꯒꯤ ꯃꯥꯌꯣꯛꯇ ꯅꯁꯨꯅ ꯀꯔꯤꯒꯨꯝꯕ ꯊꯕꯛ ꯑꯃꯠꯇ ꯍꯦꯛ ꯇꯧꯖꯅꯤꯡꯗꯦꯁꯦ꯫ ꯏꯄꯨꯒꯤ ꯋꯥꯈꯜꯗ ꯅꯠꯇꯅ ꯍꯪꯒꯠꯆꯔꯤ꯫ ꯋꯥꯐꯝꯁꯤ ꯀꯔꯤꯒꯨꯝꯕ ꯌꯥꯕꯤꯅꯤꯡꯗ꯭ꯔꯕꯗꯤ ꯑꯩ ꯃꯤꯀꯨꯞ ꯑꯃꯠꯇꯁꯨ ꯄꯟꯊꯗꯅ ꯏꯄꯨꯒꯤ ꯌꯨꯝ ꯊꯥꯗꯣꯛꯆꯈꯤꯒꯦ꯫" ꯍꯅꯨꯕꯅ ꯂꯝꯍꯨꯏꯅ ꯍꯥꯏꯔꯤꯕ ꯋꯥꯁꯤ ꯅꯨꯡꯒꯤ ꯏꯆꯦꯜ ꯀꯔꯤ ꯂꯩ ꯈꯪꯕ ꯉꯝꯖꯗꯦ꯫ ꯃꯍꯥꯛ ꯇꯤꯡꯉꯛꯅꯅ ꯍꯪꯂꯛꯏ, "ꯀꯩꯗꯧꯔꯒꯦꯅꯦ ꯍꯥ? ꯁꯨꯝ ꯂꯩꯔꯁꯤ ꯉꯥꯏꯅ ꯀꯔꯤ ꯑꯃꯨꯛ ꯈꯜꯂꯛꯇꯨꯅ ꯍꯪꯂꯛꯂꯤꯕ? ꯀꯩꯗꯧꯔꯦ? ꯑꯁꯦꯡꯕꯗꯨ ꯀꯣꯛ ꯍꯦꯛ ꯍꯥꯏꯌꯨꯗꯅ꯫" ꯂꯝꯍꯨꯏꯅ ꯄꯥꯎꯈꯨꯝ ꯄꯤꯔꯛꯏ, "ꯌꯥꯝ ꯐꯅꯤ, ꯑꯗꯨꯗꯤ ꯑꯁꯦꯡꯕꯗꯨ ꯍꯦꯛꯇ ꯂꯧꯊꯨꯞ ꯂꯩꯀꯣꯏ ꯂꯩꯇꯅ ꯍꯥꯏꯗꯣꯛꯆꯔꯒꯦꯀꯣ ꯏꯄꯨ꯫ ꯁꯨꯝꯗꯧꯕꯅꯤ, ꯌꯥꯝꯅ ꯀꯨꯏꯔꯕꯅꯤ ꯏꯄꯨꯗ ꯋꯥꯐꯝ ꯑꯃ ꯍꯪꯒꯠꯆꯅꯤꯡꯗꯨꯅ ꯂꯩꯖꯔꯛꯄ, ꯐꯣꯡꯗꯣꯛꯄ ꯏꯀꯥꯏꯖꯗꯨꯅ ꯂꯥꯛꯄꯅꯤ꯫ ꯑꯗꯨ ꯉꯁꯤꯗꯤ ꯍꯥꯏꯗꯣꯛꯆꯔꯒꯦ꯫ ꯑꯩ ꯏꯄꯨꯒꯤ ꯏꯁꯨ ꯅꯨꯄꯤꯁꯤ ꯌꯥꯝꯅ ꯄꯥꯝꯖꯩ꯫ ꯑꯩ ꯃꯥꯒ ꯂꯨꯍꯣꯡꯅꯤꯡꯏ꯫" ꯑꯃꯨꯛ ꯋꯥꯈꯜ ꯈꯔ ꯈꯜꯂꯒ ꯍꯥꯏꯔꯛꯏ, "ꯅꯁꯨ ꯉꯥꯏꯍꯥꯛꯇꯪ ꯀꯣꯏꯊꯣꯛꯆꯔꯨꯈꯤꯒꯦ꯫ ꯅꯁꯨꯅ ꯍꯜꯂꯛꯇ꯭ꯔꯤꯉꯩ ꯃꯅꯨꯡ ꯏꯄꯨ ꯏꯕꯦꯟꯅ ꯃꯁꯤꯒꯤ ꯂꯝꯕꯦꯜ ꯑꯁꯣꯝꯗ ꯋꯥꯈꯜ ꯇꯥꯅ ꯈꯟꯕꯤꯔꯦ ꯍꯥꯏꯔꯒ ꯍꯪꯒꯠꯆꯔꯤꯕ ꯋꯥꯐꯝꯒꯤ ꯄꯥꯎꯈꯨꯝ ꯐꯪꯍꯟꯕꯤꯒꯅꯤ꯫" ꯋꯥꯍꯩ ꯑꯁꯤ ꯍꯥꯏꯔꯝꯂꯒ ꯂꯝꯍꯨꯏ ꯀꯣꯟꯊꯣꯡ ꯀꯥꯟꯊꯣꯛꯂꯒ ꯆꯠꯈꯤ꯫ ꯍꯅꯨꯕꯅ ꯍꯅꯨꯕꯤꯗ ꯌꯦꯡꯂꯒ ꯍꯥꯏꯔꯛꯏ, "ꯇꯥꯏꯀꯣ ꯃꯕꯦꯟ ꯅꯪꯁꯨ, ꯀꯔꯤ ꯀꯝꯗꯧꯁꯤ ꯍꯥꯏꯕ ꯅꯍꯥꯛꯀꯤ ꯑꯄꯥꯝꯕꯅ?" ꯆꯨꯝꯅ ꯁꯨꯝ ꯌꯦꯡꯕꯗꯕꯨꯗꯤ ꯃꯁꯤꯒꯤ ꯂꯝꯍꯨꯏꯁꯤꯒꯤ ꯂꯝꯆꯠ ꯁꯥꯖꯠ ꯂꯤꯆꯠꯇ ꯌꯥꯝꯅ ꯐꯅ ꯎꯏ꯫ ꯃꯅꯨꯡꯗ ꯀꯔꯤ ꯂꯩꯔꯝꯒꯗꯕ ꯈꯪꯕ ꯉꯝꯗ꯭ꯔꯦ꯫ ꯃꯁꯤꯅ ꯃꯁꯤ ꯑꯣꯏꯖꯔꯕꯁꯨ ꯃꯍꯥꯛꯅ ꯑꯩꯈꯣꯏꯁꯤꯗ ꯂꯩꯔꯒ ꯑꯩꯈꯣꯏꯒꯤꯁꯨ ꯄꯥꯡꯒꯜ ꯑꯣꯏꯒꯅꯤ꯫ ꯑꯍꯜꯒꯤ ꯃꯇꯝ ꯑꯣꯏꯔꯛꯄꯁꯤꯗ ꯃꯇꯦꯡ ꯏꯇꯦꯡ ꯑꯣꯏꯅꯒꯅꯤ꯫ ꯑꯗꯨ ꯑꯗꯥ ꯂꯣꯏꯔꯁꯤꯁꯦ, ꯉꯔꯥꯡ ꯑꯩꯈꯣꯏꯅ ꯌꯥꯆꯪꯕꯗ ꯆꯥꯈꯤꯕꯗꯨ ꯅꯪꯕꯨ ꯅꯤꯡꯁꯤꯡꯕ ꯉꯝꯗ꯭ꯔꯕ꯭ꯔꯣ? ꯃꯗꯨꯒꯨꯝꯕ ꯑꯍꯥꯎ ꯑꯍꯥꯎꯕꯗꯤ ꯍꯥꯏꯔꯨ ꯇꯧꯗꯅ ꯅꯨꯃꯤꯠ ꯈꯨꯗꯤꯡꯒꯤ ꯐꯪꯗꯧ ꯂꯩꯔ ꯄꯣꯠꯅꯤ꯫ ꯍꯅꯨꯕꯤꯅ ꯋꯥꯈꯜ ꯃꯨꯟꯅ ꯈꯜꯂꯒ ꯍꯥꯏꯔꯛꯏ, "ꯍꯅꯨꯕꯥ, ꯑꯩꯗꯤ ꯀꯔꯤꯃꯠꯇ ꯈꯪꯖ ꯂꯥꯛꯆꯗꯦꯀꯣ꯫ ꯅꯍꯥꯛꯅ ꯐꯩ ꯈꯜꯂꯤꯕꯗꯨ ꯁꯨꯝ ꯇꯧꯖꯧ꯫ ꯑꯩꯉꯣꯟꯗ ꯃꯁꯤꯒꯤ ꯃꯔꯝꯗ ꯀꯔꯤꯃꯠꯇ ꯍꯥꯏꯕꯤꯔꯛꯀꯅꯨ꯫" ꯍꯅꯨꯕ ꯍꯅꯨꯕꯤ ꯑꯅꯤ ꯂꯝꯍꯨꯏꯅ ꯍꯧꯗꯣꯛꯂꯝꯕ ꯋꯥꯐꯝꯒꯤ ꯃꯔꯝꯗ ꯋꯥꯔꯤ ꯁꯥꯟꯅꯕ ꯂꯣꯏꯔꯝ ꯂꯣꯏꯐꯥꯠꯇ꯭ꯔꯤꯉꯩ ꯂꯝꯍꯨꯏ ꯀꯣꯏꯔꯨ ꯇꯍꯟ ꯍꯟꯖꯤꯜꯂꯛꯏ꯫ ꯃꯍꯥꯛꯅ ꯉꯁꯥꯏ ꯀꯥꯡꯊꯣꯛꯂꯝꯕ ꯋꯥꯐꯝꯗꯨ ꯍꯪꯅꯤꯡꯕ ꯐꯅ ꯌꯥꯝꯅ ꯂꯩꯖꯔꯕꯁꯨ ꯀꯔꯤꯁꯨ ꯍꯪꯂꯝꯗꯦ꯫ ꯑꯗꯨꯝꯅꯗꯤ ꯑꯣꯏꯔꯒ ꯍꯅꯨꯕꯅ ꯃꯁꯥꯅ ꯈꯪꯅ ꯍꯧꯗꯣꯛꯍꯟꯕꯒꯤ ꯂꯝꯕꯦꯜ ꯐꯥꯎꯕꯗꯤ ꯊꯤꯔꯤ꯫ ꯍꯅꯨꯕꯁꯨ ꯃꯁꯤꯒꯤ ꯋꯥꯐꯝ ꯇꯍꯥꯅ ꯍꯦꯛꯇ ꯍꯥꯏꯗꯣꯛꯄꯒꯤ ꯐꯤꯕꯝ ꯂꯩꯇ꯭ꯔꯦ꯫ ꯍꯅꯨꯕ ꯏꯃꯨꯡ ꯆꯪꯈ꯭ꯔꯒ ꯉꯥꯟꯊꯛ ꯑꯃ ꯄꯥꯏꯔꯒ ꯊꯣꯔꯛꯏ꯫ ꯃꯍꯥꯛꯅ ꯉꯥꯟꯊꯛ ꯃꯆꯤꯟꯗ ꯊꯛꯄꯒꯤ ꯃꯑꯣꯡꯗ ꯊꯝꯂꯒ ꯍꯥꯏꯔꯛꯏ, "ꯍꯧꯖꯤꯛꯁꯤ ꯍꯤꯗꯥꯛ ꯃꯅꯥꯁꯨ ꯈꯖꯤꯛꯇꯪ ꯐꯪꯂꯗꯤꯀꯣ ꯍꯥꯟꯗꯨꯅ ꯊꯛꯀꯗꯕ꯫ ꯌꯥꯝꯅ ꯀꯨꯏꯔꯦ ꯍꯤꯗꯥꯛ ꯊꯛꯂꯛꯇꯕ꯫" ꯂꯝꯍꯨꯏ ꯍꯧꯖꯤꯛꯀꯤ ꯍꯅꯨꯕꯅ ꯃꯆꯤꯟꯗ ꯁꯣꯟꯖꯕꯗꯨ ꯇꯥꯔꯒ ꯉꯥꯏꯍꯥꯛ ꯄꯟꯊꯕ ꯇꯧꯗꯅ ꯍꯤꯗꯥꯛ ꯃꯅꯥ ꯃꯌꯣꯝ ꯑꯃ ꯂꯧꯊꯣꯔꯛꯇꯨꯅ ꯍꯅꯨꯕꯗ ꯄꯤꯔꯒ ꯍꯥꯏꯔꯛꯏ, "ꯏꯄꯨ, ꯁꯤꯗ ꯂꯩꯔꯦ ꯇꯨ, ꯍꯤꯗꯥꯛ ꯃꯅꯥ ꯍꯥꯏꯕꯗꯨ꯫ ꯃꯁꯤ ꯅꯠꯇꯅ ꯏꯄꯨꯒꯤꯗꯃꯛ ꯈꯟꯖꯗꯨꯅ, ꯃꯁꯤ ꯅꯁꯨꯅ ꯏꯄꯨꯒꯤꯗꯃꯛ ꯈꯟꯖꯗꯨꯅ ꯆꯦꯛꯁꯤꯟꯅ ꯄꯨꯖꯔꯛꯄꯅꯤ꯫ ꯃꯁꯤ ꯅꯁꯨꯗꯗꯤ ꯆꯟꯅꯐꯝ ꯀꯔꯤꯁꯨ ꯂꯩꯖꯄꯣꯟꯇꯦ꯫" ꯂꯝꯍꯨꯏꯅ ꯍꯅꯨꯕ ꯃꯊ꯭ꯋꯥꯏ ꯅꯨꯡꯉꯥꯏꯍꯟꯕꯒꯤ ꯍꯣꯠꯅꯔꯤꯕ ꯑꯁꯤꯗ ꯃꯊ꯭ꯋꯥꯏ ꯄꯨꯡꯄꯦꯟ ꯄꯦꯟꯖꯔꯝꯃꯤ꯫ ꯍꯅꯨꯕꯅ ꯂꯝꯍꯨꯏꯗ ꯍꯦꯟꯅ ꯌꯦꯡꯂꯒ ꯍꯥꯏꯔꯛꯏ, ꯂꯝꯍꯨꯏ, ꯅꯍꯥꯛꯅ ꯀꯣꯏꯕ ꯆꯠꯊꯣꯛꯈ꯭ꯔꯤꯉꯩ ꯅꯕꯦꯟꯒ ꯑꯩꯈꯣꯏ ꯑꯅꯤ ꯅꯍꯥꯛꯀꯤ ꯃꯔꯝꯗ ꯋꯥꯇꯥꯅꯔꯝꯕꯅꯤ꯫ ꯅꯍꯥꯛꯅ ꯏꯁꯨ ꯅꯨꯄꯤ ꯂꯨꯍꯣꯡꯒꯦ ꯍꯥꯏꯔꯤꯕꯗꯨ ꯑꯩꯈꯣꯏ ꯌꯥꯏ꯫ ꯂꯨꯍꯣꯡꯂꯕ ꯃꯇꯨꯡ ꯑꯩꯈꯣꯏꯒ ꯄꯨꯟꯅ ꯂꯩꯃꯤꯟꯅꯔꯕꯗꯤ ꯑꯩꯈꯣꯏꯒꯤꯁꯨ ꯊꯕꯛ ꯏꯪꯈꯥꯡꯗ ꯀꯣꯝꯒꯅꯤ꯫ ꯑꯗꯨꯒ ꯅꯍꯥꯛꯅ ꯏꯁꯨ ꯅꯨꯄꯤ ꯄꯨꯗꯨꯅ ꯆꯠꯈꯤꯒꯦ ꯍꯥꯏꯔꯕ ꯂꯩꯔꯒꯁꯨ ꯑꯩꯈꯣꯏ ꯊꯤꯡꯂꯣꯏ꯫" ꯂꯝꯍꯨꯏ ꯍꯔꯥꯎꯅ ꯍꯥꯏꯖꯔꯛꯏ, "ꯏꯄꯨ, ꯀꯔꯤꯁꯨ ꯆꯤꯡꯅꯕꯤꯔꯨꯒꯅꯨ꯫ ꯑꯩꯈꯣꯏ ꯏꯄꯨ ꯏꯕꯦꯟ ꯂꯪꯊꯣꯛꯂꯒ ꯆꯠꯀꯗꯕ ꯂꯩꯇꯦ꯫ ꯏꯄꯨ ꯏꯕꯦꯟ ꯀꯣꯟꯗꯨꯅ ꯂꯩꯖꯒꯅꯤ꯫ ꯑꯩꯍꯥꯛ ꯃꯐꯝ ꯑꯁꯤ ꯌꯥꯝꯅ ꯅꯨꯡꯉꯥꯏꯖꯩ꯫" ꯍꯅꯨꯕ ꯍꯅꯨꯕꯤꯅ ꯃꯁꯨ ꯅꯨꯄꯤꯕꯨ ꯂꯝꯍꯨꯏꯒ ꯂꯨꯍꯣꯡꯕꯤꯔꯝꯃꯤ꯫ ꯃꯈꯣꯏ ꯑꯅꯤ ꯌꯥꯏꯕꯤ ꯃꯔꯥꯡ ꯀꯥꯏꯅ ꯅꯨꯡꯉꯥꯏꯅ ꯌꯨꯝꯕꯥꯟꯃꯤꯟꯅꯔꯛꯏ꯫ ꯅꯣꯡꯃ ꯂꯝꯍꯨꯏꯅ ꯃꯍꯥꯛꯀꯤ ꯂꯣꯏꯅꯕꯤꯗ ꯍꯥꯏꯔꯛꯏ, "ꯇꯥꯔꯤꯕ꯭ꯔꯥ ꯅꯪꯕꯣ? ꯑꯩ ꯉꯥꯏꯍꯥꯛꯇꯪ ꯃꯄꯥꯟꯗ ꯆꯠꯊꯣꯛꯂꯨꯒꯦ꯫ ꯌꯥꯝꯅ ꯊꯨꯅ ꯍꯜꯂꯛꯀꯅꯤ꯫" ꯂꯝꯍꯨꯏ ꯇꯨꯔꯦꯜ ꯈꯣꯡꯅꯨꯡ ꯆꯨꯝꯗ꯭ꯔꯤꯡꯅ ꯍꯅꯨꯕꯅ ꯍꯦꯛ ꯍꯦꯛ ꯂꯥꯡ ꯊꯥꯛꯐꯝ ꯇꯝꯅ ꯀꯨꯝꯊꯔꯛꯏ꯫ ꯃꯍꯥꯛꯅ ꯍꯅꯨꯕꯅ ꯊꯥꯛꯂꯝꯕ ꯂꯥꯡ ꯂꯩꯀꯪꯗ ꯆꯤꯡꯈꯠꯂꯒ ꯊꯨꯝꯃꯣꯛꯀꯤ ꯃꯑꯣꯡꯗ ꯁꯦꯝꯂꯒ ꯃꯅꯨꯡꯗ ꯅꯨꯡ ꯈꯔ ꯍꯥꯞꯆꯤꯜꯂꯒ ꯏꯁꯤꯡꯗ ꯊꯨꯝꯃꯤ꯫ ꯃꯁꯤ ꯉꯥ ꯌꯥꯝꯅ ꯂꯥꯏꯅ ꯆꯪꯕ ꯉꯝꯅꯕꯒꯤꯗꯃꯛ ꯂꯧꯁꯤꯡꯅꯤ꯫ ꯂꯝꯍꯨꯏꯅ ꯈꯣꯜ ꯍꯧꯅ ꯂꯥꯎꯔꯝꯃꯤ, "ꯍꯌꯦꯡ ꯑꯌꯨꯛꯇꯤ ꯑꯩꯅ ꯊꯥꯛꯂꯤꯕ ꯊꯨꯝꯃꯣꯛꯀꯤ ꯂꯥꯡ ꯑꯁꯤ ꯉꯥ ꯑꯅꯤ ꯆꯪꯕꯤꯔꯝꯃꯨꯀꯣ꯫" ꯋꯥꯍꯩ ꯑꯁꯤ ꯍꯥꯏꯔꯝꯂꯒ ꯂꯝꯍꯨꯏ ꯌꯨꯝ ꯍꯜꯂꯛꯇꯨꯅ ꯇꯨꯝꯈ꯭ꯔꯦ꯫ ꯍꯅꯨꯕ ꯅꯨꯃꯤꯠ ꯈꯨꯗꯤꯡꯒꯨꯝꯅ ꯂꯥꯡ ꯀꯥꯏꯕ ꯂꯥꯛꯏ꯫ ꯂꯥꯡꯅꯨꯡꯗ ꯉꯥ ꯑꯅꯤ ꯆꯪꯂꯝꯕ ꯎꯔꯒ ꯃꯍꯥꯛ ꯏꯉꯛ ꯉꯛꯈꯤ꯫ ꯍꯅꯨꯕ ꯍꯔꯥꯎꯅ ꯂꯝꯍꯨꯏꯒꯤ ꯃꯅꯥꯛꯇ ꯇꯟꯖꯦꯟ ꯆꯦꯜꯂꯛꯇꯨꯅ ꯄꯥꯎ ꯇꯝꯂꯔꯤ꯫ "ꯑꯉꯛꯄꯅꯤ ꯇꯥꯎꯅꯦꯍꯦ ꯂꯝꯍꯨꯏ ꯅꯪꯕꯨ, ꯂꯥꯡꯗ ꯉꯥ ꯑꯆꯧꯕ ꯑꯅꯤ ꯆꯪꯍꯧꯔꯦ꯫" ꯂꯝꯍꯨꯏꯅ ꯉꯛꯁꯟꯅꯗꯨꯅ ꯍꯥꯏꯔꯛꯏ, "ꯏꯄꯨ, ꯀꯔꯤꯅꯣ ꯍꯥꯏꯔꯤꯁꯤꯕꯣ? ꯃꯪꯗꯤ ꯅꯠꯇꯦꯀꯣ?" ꯍꯅꯨꯕꯅ ꯁꯥꯎꯔꯪꯅꯅ ꯍꯥꯏꯔꯛꯏ, "ꯏꯕꯣ, ꯊꯥꯖꯗ꯭ꯔꯒ ꯆꯠꯃꯤꯟꯅꯔꯒ ꯌꯦꯡꯉꯨꯁꯤ ꯂꯥꯎ꯫" ꯂꯝꯍꯨꯏ ꯃꯄꯨꯒ ꯆꯨꯝꯃꯤ ꯂꯥꯜꯂꯤ ꯈꯪꯗꯣꯛꯃꯤꯟꯅꯕꯒꯤ ꯌꯦꯡꯕ ꯇꯨꯔꯦꯜ ꯈꯣꯡꯅꯨꯡꯗ ꯀꯨꯝꯊꯃꯤꯟꯅꯔꯛꯏ꯫ ꯂꯝꯍꯨꯏꯅ ꯉꯥ ꯎꯔꯒ ꯍꯥꯏꯔꯛꯏ, "ꯑꯌꯥ, ꯀꯔꯤꯅꯤ ꯍꯥꯏꯒꯦ ꯁꯤꯗꯤ? ꯏꯄꯨꯅ ꯍꯥꯏꯕ ꯆꯨꯝꯃꯦꯗꯅ, ꯃꯁꯤꯗꯤ ꯑꯁꯦꯡꯕ ꯉꯥꯅꯤ꯫ ꯃꯁꯤ ꯂꯩꯀꯪꯗ ꯂꯩꯇꯦꯝ ꯃꯥꯟꯅꯕ ꯃꯐꯝꯗ ꯄꯨꯔꯁꯤ꯫ ꯃꯁꯤ ꯃꯩꯗ ꯂꯧꯕꯒꯤ ꯃꯑꯣꯡ ꯑꯩ ꯇꯥꯛꯆꯒꯦ꯫" ꯂꯝꯍꯨꯏ ꯑꯃꯁꯨꯡ ꯍꯅꯨꯕ ꯃꯁꯨ ꯃꯄꯨ ꯑꯅꯤ ꯆꯪꯗꯨꯅ ꯉꯥ ꯑꯗꯨ ꯂꯩꯀꯪꯒꯤ ꯂꯩꯇꯦꯝ ꯃꯥꯟꯅꯕꯗ ꯄꯨꯈꯠꯂꯛꯏ꯫ ꯂꯝꯍꯨꯏꯅ ꯍꯅꯨꯕꯗ ꯅꯨꯃꯤꯠꯂꯩ ꯄꯥꯝꯕꯤ ꯑꯀꯪꯕ ꯑꯃꯁꯨꯡ ꯃꯅꯥ ꯑꯀꯪꯕ ꯈꯔ ꯊꯤꯍꯜꯂꯨꯏ꯫ ꯂꯝꯍꯨꯏꯅ ꯍꯥꯏꯔꯛꯏ, "ꯍꯧꯖꯤꯛꯇꯤ ꯌꯥꯝ ꯍꯥꯎꯔꯗꯧꯅꯤ꯫ ꯏꯄꯨ, ꯑꯩꯅ ꯂꯧꯔꯤꯕ ꯈꯨꯠꯂꯧꯁꯤ ꯃꯨꯟꯅ ꯌꯦꯡꯕꯤꯍꯧ꯫ ꯉꯥ ꯂꯧꯕ ꯈꯨꯗꯤꯡꯃꯛꯇ ꯅꯁꯨꯅ ꯂꯧꯔꯤꯕ ꯁꯨꯝꯍꯥꯏꯅ ꯂꯧꯕꯤꯒꯗꯕꯅꯤ꯫ ꯑꯗꯨꯒ ꯏꯄꯨꯅ ꯃꯇꯝ ꯂꯩꯕ ꯈꯤꯕꯤꯛꯇ ꯀꯥꯎꯐꯔꯣꯏꯗꯕ ꯋꯥꯐꯝ ꯑꯍꯨꯝ: ꯅꯨꯃꯤꯠ ꯈꯨꯗꯤꯡꯒꯤ ꯂꯥꯡꯗ ꯊꯨꯕ ꯉꯥ ꯂꯧꯊꯣꯛꯄꯤꯕ ꯀꯥꯎꯐꯔꯣꯏꯗꯕꯅꯤ꯫ ꯀꯔꯤꯒꯨꯝꯕꯗꯁꯨ ꯉꯥ ꯀꯛꯄ ꯌꯥꯗꯦ꯫ ꯉꯥ ꯃꯩꯗ ꯂꯧꯔꯒ ꯆꯥꯕꯤꯒꯗꯕꯅꯤ꯫ ꯉꯥ ꯃꯩꯗ ꯂꯧꯊꯣꯛꯂꯕ ꯃꯇꯨꯡ ꯌꯥꯡꯂꯦꯟꯒꯤ ꯃꯔꯨ ꯑꯃꯁꯨꯡ ꯃꯀꯣꯛꯀꯤ ꯁꯔꯨ ꯅꯥꯄꯤꯅ ꯌꯥꯝꯅ ꯆꯦꯛꯁꯤꯟꯅ ꯌꯣꯝꯁꯤꯟꯕꯤꯔꯒ ꯑꯋꯥꯡꯕ ꯎꯊꯛ ꯎꯁꯥꯗ ꯃꯥꯡꯈꯤꯗꯅꯕ ꯆꯦꯛꯁꯤꯟꯅ ꯄꯨꯟꯗꯨꯅ ꯊꯝꯕꯤꯒꯗꯕꯅꯤ꯫ ꯉꯁꯤ ꯅꯁꯨꯅ ꯇꯥꯛꯆꯔꯤꯕ ꯋꯥꯐꯝꯁꯤ ꯉꯥꯛꯅ ꯏꯟꯅ ꯆꯠꯄꯤꯗ꯭ꯔꯕ ꯃꯇꯝ ꯑꯗꯨꯗ ꯏꯄꯨꯗ ꯃꯥꯡꯖꯕꯒꯤ ꯊꯕꯛ ꯃꯥꯌꯣꯛꯅꯒꯅꯤ꯫ ꯃꯁꯤꯒꯤ ꯆꯩꯊꯦꯡꯗꯤ ꯀꯔꯤꯒꯨꯝꯕꯗ ꯑꯀꯟꯕ ꯅꯣꯡꯂꯩ ꯅꯨꯡꯁꯤꯠ ꯅꯠꯇ꯭ꯔꯒ ꯂꯤꯟꯅ ꯆꯤꯛꯄꯁꯨ ꯌꯥꯏ꯫ ꯃꯁꯤꯒꯨꯝꯕꯒꯤ ꯃꯔꯝ ꯂꯩꯕꯅ ꯅꯤꯡꯁꯤꯡꯕꯤꯒꯗꯕꯅꯤ꯫ ꯅꯁꯨꯅ ꯊꯝꯖꯔꯤꯕ ꯋꯥꯐꯝꯁꯤꯡ ꯉꯥꯛꯅ ꯆꯠꯄꯤꯔꯕꯗꯤ ꯃꯇꯝ ꯂꯩꯕ ꯈꯤꯕꯤꯛꯇ ꯇꯨꯔꯦꯜꯗꯒꯤ ꯉꯥ ꯐꯥꯕ ꯐꯪꯒꯅꯤ ꯑꯃꯁꯨꯡ ꯏꯄꯨꯅ ꯀꯩꯗꯧꯉꯩꯗꯁꯨ ꯆꯥꯅꯕꯒꯤꯗꯃꯛ ꯑꯋꯥꯠꯄ ꯂꯩꯔꯣꯏꯗꯕꯅꯤ꯫ ꯉꯁꯤ ꯅꯁꯨꯅ ꯏꯄꯨꯒꯤ ꯃꯐꯝꯗ ꯍꯪꯒꯠꯆꯔꯤꯕ ꯋꯥꯐꯝ ꯑꯁꯤꯒꯤ ꯃꯔꯨ ꯑꯣꯏꯕ ꯄꯥꯟꯗꯝ ꯑꯃ ꯂꯩꯖꯩ꯫ ꯅꯁꯨꯅ ꯁꯤꯗ꯭ꯔꯤꯉꯩ ꯃꯃꯥꯡ ꯏꯄꯨꯅ ꯉꯥꯒꯤ ꯃꯔꯝꯗ ꯏꯄꯨꯈꯣꯏꯒꯤ ꯁꯥꯒꯩꯁꯤꯡꯗ ꯂꯥꯡ ꯊꯥꯛꯇꯨꯅ ꯉꯥ ꯐꯥꯅꯕꯒꯤ ꯄꯣꯟꯊꯥ ꯂꯥꯛꯀꯗꯧꯕ ꯆꯌꯣꯜꯒꯤ ꯃꯥꯡꯑꯣꯏꯅꯅ ꯉꯥ ꯂꯧꯔꯒ ꯆꯥꯕꯤꯒꯗꯕꯅꯤ꯫ ꯃꯁꯤꯒꯤ ꯃꯇꯨꯡ ꯃꯨꯜꯍꯜꯂꯒ ꯆꯥꯅꯤꯡꯕ ꯃꯑꯣꯡꯗ ꯆꯥꯕ ꯌꯥꯒꯅꯤ꯫ ꯃꯇꯝ ꯂꯩꯕ ꯈꯤꯕꯤꯛꯇ ꯉꯥ ꯃꯔꯨ ꯆꯦꯛꯁꯤꯟꯅ ꯑꯋꯥꯡꯕ ꯎꯇꯣꯟ ꯎꯁꯥꯗ ꯊꯝꯕꯤꯒꯗꯕꯅꯤ꯫ ꯃꯁꯤ ꯃꯥꯡꯈꯤꯗꯅꯕꯒꯤꯗꯃꯛ ꯅꯁꯨꯅ ꯇꯥꯛꯆꯔꯤꯕ ꯈꯨꯗꯤꯡ ꯏꯄꯨꯅ ꯈ꯭ꯋꯥꯏꯗ ꯇꯝꯕꯤꯌꯨ꯫ ꯃꯃꯜ ꯌꯥꯝꯂꯕ ꯄꯥꯎꯇꯥꯛ ꯑꯁꯤ ꯈꯛꯇ ꯅꯠꯇꯅ ꯂꯝꯍꯨꯏꯅ ꯍꯅꯨꯕ ꯍꯅꯨꯕꯤꯗ ꯉꯥ ꯀꯪꯍꯜꯂꯒ ꯌꯥꯝꯅ ꯀꯨꯏꯅ ꯂꯤꯗꯨꯅ ꯊꯝꯕ ꯌꯥꯅꯕꯒꯤ ꯃꯑꯣꯡꯁꯨ ꯇꯝꯕꯤ꯫ ꯃꯔꯝ ꯑꯁꯤꯅ ꯅꯤꯡꯊꯝ ꯄꯟꯊꯥꯗꯁꯨ ꯃꯈꯣꯏꯅ ꯆꯥꯅꯕꯒꯤꯗꯃꯛ ꯑꯋꯥꯠꯄ ꯂꯩꯔꯝꯗꯦ꯫ ꯍꯅꯨꯕ ꯍꯅꯨꯕꯤꯅ ꯃꯈꯣꯏꯒꯤ ꯈꯨꯡꯒꯪꯗ ꯑꯅꯛꯄ ꯑꯀꯣꯏꯕꯗ ꯈꯨꯟꯗꯥꯃꯤꯟꯅꯔꯤꯕ ꯃꯤꯑꯣꯏꯁꯤꯡꯗ ꯉꯥꯒꯤ ꯋꯥꯔꯤ ꯁꯟꯗꯣꯛꯂꯝꯃꯤ꯫ ꯍꯅꯨꯕ ꯍꯅꯨꯕꯤ ꯉꯥ ꯐꯥꯕꯒꯤ ꯃꯑꯣꯡ ꯑꯃꯁꯨꯡ ꯃꯩꯗ ꯂꯧꯕ ꯑꯃꯁꯨꯡ ꯀꯪꯍꯟꯕꯒ ꯂꯣꯏꯅꯅ ꯃꯔꯨ ꯆꯦꯛꯁꯤꯟꯅ ꯊꯝꯕꯒꯤ ꯃꯑꯣꯡ ꯇꯝꯕꯤꯈꯤ꯫ ꯉꯁꯤꯁꯨ ꯁꯪꯄꯥꯏ ꯇꯨꯔꯦꯜꯒꯤ ꯈꯣꯡꯕꯥꯟꯗ ꯇꯥꯕ ꯇ꯭ꯔꯥꯏꯕꯦꯜꯁꯤꯡꯅ ꯁꯃꯟ ꯉꯥ ꯂꯝꯍꯨꯏꯅ ꯇꯥꯛꯄꯤꯔꯝꯕ ꯃꯑꯣꯡꯗ ꯐꯥꯏ ꯑꯃꯁꯨꯡ ꯂꯧꯏ, ꯑꯗꯨꯒ ꯃꯔꯨꯕꯨꯁꯨ ꯌꯥꯝꯅ ꯂꯨꯅ ꯈꯟꯅꯔꯤ꯫ ꯍꯩꯔꯥꯡ ꯂꯩꯔꯥꯡ ꯆꯦꯅꯦꯜꯅ ꯃꯌꯥꯝꯒꯤꯗꯃꯛꯇ ꯄꯨꯖꯔꯛꯂꯤꯕ ꯐꯨꯡꯒꯥ ꯋꯥꯔꯤ ꯉꯁꯤꯒꯤ ꯑꯣꯏꯅꯗꯤ ꯃꯇꯥꯡ ꯁ꯭ꯋꯥꯏꯗ ꯂꯣꯏꯁꯤꯟꯖꯔꯦ꯫ ꯍꯌꯦꯡ ꯅꯨꯡꯉꯥꯏ ꯅꯨꯡꯉꯥꯏꯔꯕ ꯐꯨꯡꯒꯥ ꯋꯥꯔꯤꯁꯤꯡꯒ ꯂꯣꯏꯅꯅ ꯃꯌꯥꯝ ꯄꯨꯜꯂꯞ ꯑꯃꯨꯛ ꯊꯦꯡꯅꯔꯁꯤ꯫